ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯃꯅꯤꯄꯨꯔꯗꯁꯨ ꯏꯟꯗꯤꯌꯥꯒꯤ 78ꯁꯨꯕ ꯏꯟꯗꯤꯄꯦꯟꯗꯦꯟꯁ ꯗꯦꯒꯤ ꯊꯧꯔꯝ ꯄꯥꯛ ꯁꯟꯅ ꯄꯥꯡꯊꯣꯛꯈ꯭ꯔꯦ꯫ ꯃꯊꯧ ꯃꯁꯛ ꯈꯪꯕ ꯄꯨꯂꯤꯁ ꯄꯥꯔꯁꯣꯅꯦꯜꯁꯤꯡꯗ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯦ꯫ ꯃꯅꯤꯄꯨꯔ ꯊꯨꯒꯥꯏꯅꯕ ꯍꯣꯠꯅꯔꯛꯂꯤꯕꯁꯤꯡ ꯑꯁꯤꯒꯤ ꯃꯥꯌꯣꯛꯇ ꯂꯝꯗꯝ ꯑꯁꯤꯒꯤ ꯌꯦꯜꯍꯧ ꯐꯨꯔꯨꯞꯁꯤꯡ ꯄꯨꯟꯅ ꯂꯦꯞꯃꯤꯟꯅꯔꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯥꯄꯤꯜ ꯇꯧꯔꯛꯂꯤ꯫ ꯀꯣꯜꯀꯇꯥꯒꯤ RG car medical ꯀꯣꯂꯦꯖꯀꯤ PGT doctor ꯅꯨꯄꯤ ꯑꯃ ꯔꯦꯞ ꯇꯧꯔꯕ ꯃꯇꯨꯡ ꯍꯥꯠꯇꯣꯛꯈꯤꯕꯒꯤ ꯃꯇꯥꯡꯗ ꯍꯌꯦꯡ ꯑꯌꯨꯛ ꯄꯨꯡ 6ꯇꯒꯤ ꯊꯥ ꯑꯁꯤꯒꯤ 18ꯒꯤ ꯑꯌꯨꯛ ꯄꯨꯡ 6 ꯐꯥꯎꯕ ꯂꯩꯕꯥꯛ ꯑꯁꯤꯗ ꯂꯩꯔꯤꯕ ꯗꯣꯛꯇꯔꯁꯤꯡ ꯊꯕꯛ ꯂꯦꯞꯇꯨꯅ ꯈꯣꯡꯖꯪ ꯆꯪꯁꯤꯟꯒꯅꯤ ꯍꯥꯏꯔꯤ꯫ 20ꯁꯨꯕ ꯁ꯭ꯇꯨꯗꯦꯟꯠ ꯃꯥꯔꯇꯤꯔꯗꯝ ꯗꯦꯒꯤ ꯊꯧꯔꯝ ꯉꯁꯤ ꯕꯤꯁꯅꯨꯄꯨꯔꯒꯤ ꯁ꯭ꯇꯨꯗꯦꯟꯠ ꯃꯥꯔꯇꯤꯔꯗꯝ ꯀꯝꯄ꯭ꯂꯦꯛꯁ ꯌꯥꯎꯅ ꯇꯣꯉꯥꯟ ꯇꯣꯉꯥꯟꯕ ꯃꯐꯝꯗ ꯄꯥꯡꯊꯣꯛꯇꯨꯅ ꯑꯊꯧꯕ ꯄꯦꯕꯝ ꯆꯤꯠꯇꯔꯟꯖꯟꯒꯤ ꯃꯐꯝꯗ ꯏꯀꯥꯏ ꯈꯨꯝꯅꯕ ꯎꯠꯈ꯭ꯔꯦ꯫ ꯑꯃꯗꯤ ꯑꯣꯒꯁ 13 ꯑꯊꯧꯕꯁꯤꯡꯒꯤ ꯅꯨꯃꯤꯠꯇ ꯔꯣꯛ ꯀꯟꯁꯔꯠ ꯁꯤꯜꯂꯨꯕ ꯑꯃꯗꯤ ꯔꯣꯛ ꯕꯦꯟꯒꯤ ꯑꯥꯔꯇꯤꯁꯁꯤꯡꯒꯤ ꯃꯊꯛꯇ ꯄꯥꯝꯕꯩꯅ ꯂꯨꯆꯤꯡꯕ UNLFꯅ ꯑꯊꯤꯡꯕ ꯊꯝꯈ꯭ꯔꯦ꯫